ꯗꯦꯠ 19ꯗ ꯑꯩꯈꯣꯏ ꯏꯝꯐꯥꯜꯗꯒꯤ ꯀꯦꯔꯂꯥ ꯆꯠꯂꯦ, ꯚꯌꯥ ꯗꯦꯜꯂꯤ ꯑꯣꯏꯅ ꯏꯟꯗꯤꯒꯣ ꯐ꯭ꯂꯥꯏꯠꯇ ꯇꯧꯔꯒ꯫ ꯍꯧꯖꯤꯛꯁꯤ ꯗꯤꯜꯂꯤ ꯑꯦꯌꯥꯔꯄꯣꯔꯠꯅꯤ꯫ ꯁꯤꯗꯒꯤ ꯑꯩꯈꯣꯏ ꯐ꯭ꯂꯥꯏꯠ ꯑꯃ ꯆꯦꯟꯖ ꯇꯧꯔꯒ ꯅꯨꯡꯗꯥꯡ ꯄꯨꯡ 11:30ꯗ ꯊꯨꯡꯒꯗꯣꯏꯅꯤ ꯗꯦꯠ 19ꯒꯤ꯫ ꯑꯗꯨꯒ ꯗꯦꯠ 20ꯗ ꯑꯩꯈꯣꯏꯒꯤ ꯄ꯭ꯔꯣꯒ꯭ꯔꯥꯝꯅꯤ ꯅꯤꯁꯥ ꯒꯥꯟꯙꯤꯒꯤ꯫ ꯁꯤꯅ ꯗꯤꯜꯂꯤ ꯑꯦꯌꯥꯔꯄꯣꯔꯠ ꯃꯅꯨꯡꯒꯤꯅꯤ, ꯕꯣꯔꯗꯤꯡ ꯇꯧꯔꯝꯗꯥꯏꯒꯤ꯫ ꯑꯦꯌꯥꯔꯄꯣꯔꯠꯁꯤ ꯌꯥꯝ ꯔꯁ ꯑꯣꯏ, ꯇꯔꯃꯤꯅꯦꯜ 2ꯅꯤ ꯁꯤꯅ꯫ ꯁꯤ ꯃꯇꯨꯡꯗ ꯑꯩꯈꯣꯏ ꯑꯗꯨꯝ, ꯑꯩ ꯑꯇꯩꯗꯤ ꯃꯈꯥꯗꯣ ꯅꯝꯃꯛꯇ꯭ꯔꯦꯀꯣ꯫ ꯐ꯭ꯂꯥꯏꯠꯀꯤꯗꯤ ꯍꯥꯟꯅꯩꯁꯨ ꯀ꯭ꯂꯤꯞ ꯃꯌꯥꯝ ꯂꯩꯕꯅꯤꯅ ꯃꯌꯥꯝꯅꯁꯨ ꯀꯌꯥ ꯀꯩꯅꯣ ꯇꯧꯔꯝꯒꯗꯧ ꯃꯥꯟꯗꯦ꯫ ꯁꯤꯒꯤ ꯔꯁ ꯑꯣꯏꯕ ꯃꯌꯥꯝꯁꯦ ꯑꯝꯇꯪ ꯌꯦꯡꯕꯤꯌꯨ꯫ ꯃꯌꯥꯝꯁꯦ ꯑꯇꯣꯞ ꯑꯇꯣꯞꯄ ꯗꯦꯁꯇꯤꯅꯦꯁꯟ ꯃꯌꯥꯝ ꯆꯠꯅꯒꯗꯣꯏꯅꯤꯀꯣ꯫ ꯑꯦꯌꯥꯔꯄꯣꯔꯠꯇ ꯂꯥꯛꯑꯦ, ꯄ꯭ꯂꯦꯟ ꯇꯣꯡꯕ ꯉꯥꯛꯇ ꯎꯏ꯫ ꯀꯩꯅꯣꯗ ꯆꯠꯂꯦ, ꯇ꯭ꯔꯦꯟ ꯁ꯭ꯇꯦꯁꯟ ꯆꯠꯂꯦ, ꯇ꯭ꯔꯦꯟ ꯇꯣꯡꯕ ꯉꯥꯛꯇ ꯎꯏ꯫ ꯑꯅꯥꯕ ꯃꯐꯝ ꯆꯠꯂꯦ, ꯑꯅꯥꯕ ꯉꯥꯛꯇ ꯎꯏ꯫ ꯍꯣꯁꯄꯤꯇꯥꯜ ꯆꯠꯂꯒꯅ ꯁꯨꯃꯥꯏꯅ ꯃꯤ ꯃꯌꯥꯝꯁꯦ꯫ ꯁꯤ ꯅꯤꯁꯥ ꯒꯥꯟꯙꯤꯒꯤ ꯀ꯭ꯂꯤꯞꯅꯤ꯫ ꯁꯤ ꯀꯩꯅꯣꯗ, ꯇ꯭ꯔꯤꯕꯦꯟꯗ꯭ꯔꯝ ꯅ꯭ꯌꯨꯁꯇ ꯃꯣꯏꯅ ꯊꯥꯔꯛꯄ ꯀꯩꯅꯣꯅꯦ꯫ ꯑꯗꯣ ꯃꯣꯏꯒꯤ ꯀ꯭ꯋꯥꯂꯤꯇꯤꯗꯣ ꯑꯩꯅ ꯁꯦꯝꯕꯗ ꯈꯤꯇꯪ ꯀꯩꯅꯣ ꯇꯧꯕꯗꯒꯤ ꯁꯨꯃꯥꯏꯅ ꯑꯗꯨꯝ ꯁꯦꯝꯖꯔꯕꯅꯤ꯫ ꯑꯩꯈꯣꯏꯅ ꯇꯧꯈꯤꯕ ꯁꯣꯗꯣ ꯑꯗꯨꯒꯤ ꯀꯩꯅꯣ ꯑꯣꯏꯅ ꯊꯥꯔꯛꯄꯅꯤ ꯃꯣꯏꯅ꯫ ꯁꯤ ꯃꯌꯥꯝꯁꯨ ꯑꯗꯨꯝ ꯌꯦꯡꯃꯤꯟꯅꯁꯤ꯫ ꯌꯥꯝ ꯀꯩꯅꯣ ꯑꯣꯏꯅ ꯍꯩꯖꯅ ꯇꯧꯖꯕ ꯅꯠꯆꯗꯦ꯫ ꯑꯗꯨꯝ ꯂꯥꯏꯕꯛ ꯐꯗꯅ ꯃꯌꯥꯝꯅ ꯅꯨꯡꯁꯤꯕꯤꯗꯨꯅ, ꯃꯣꯏ ꯖꯨꯔꯤꯗꯨꯅ ꯅꯨꯡꯁꯤꯕꯤꯗꯨꯅ ꯍꯥꯟꯅ ꯀꯦꯔꯂꯥꯁꯦ ꯃꯌꯥꯝ ꯂꯥꯛꯑꯝꯕꯗꯨꯒꯀꯣ, ꯃꯣꯏꯅ ꯑꯗꯨꯝ ꯀꯩꯅꯣ ꯇꯧꯅ ꯀꯧꯕꯤꯕ ꯍꯥꯏꯇꯥꯔꯦꯀꯣ꯫ ꯁꯤ ꯃꯣꯏꯅ ꯅꯝꯕꯤꯔꯛꯄꯅꯤ꯫ ꯌꯥꯝ ꯅꯨꯡꯉꯥꯏ, ꯃꯣꯏ ꯌꯥꯝ ꯅꯨꯡꯁꯤ ꯃꯣꯏꯅ ꯇꯧꯕꯤꯔꯛꯄꯁꯦ꯫ ꯑꯗꯣ ꯑꯩꯈꯣꯏꯗꯤ ꯁꯣꯝꯗ ꯄꯔꯐꯣꯔꯃꯦꯟꯁ ꯇꯧ ꯂꯩꯔꯕꯅꯤꯅ ꯑꯩꯈꯣꯏꯅ ꯅꯝꯕꯒꯤ ꯀꯩꯅꯣꯗꯨꯁꯨ ꯐꯪꯖꯗꯕ꯫ ꯃꯣꯏ ꯁꯥꯏꯠꯇꯁꯨ ꯑꯗꯨꯝ ꯌꯥꯎꯔꯝꯒꯅꯤ ꯃꯣꯏꯅ ꯀꯩꯅꯣ ꯇꯧꯔꯛꯄ꯫ ꯁꯤ ꯑꯩꯈꯣꯏꯅ ꯄꯔꯐꯣꯔꯃꯦꯟꯁ ꯇꯧꯔ ꯃꯇꯨꯡꯗ ꯃꯌꯥꯝꯅꯁꯨ ꯀꯩꯅꯣ ꯇꯧꯕꯤꯔꯛꯄꯗꯣ꯫ ꯁꯤꯒꯤ ꯃꯇꯦꯛ ꯃꯇꯦꯛ ꯀ꯭ꯂꯤꯞ ꯑꯩ ꯑꯗꯨꯝ ꯊꯥꯖꯔꯛꯀꯦꯀꯣ꯫ ꯁꯤꯒꯤ ꯃꯈꯥ ꯇꯥꯕ ꯑꯩ ꯑꯗꯨꯝ ꯀ꯭ꯂꯤꯞꯇꯣ ꯑꯗꯨꯝ ꯊꯥꯖꯔꯛꯀꯦ꯫ ꯁꯤꯅ ꯑꯩꯒ ꯇꯤꯟꯅꯕ ꯍꯥꯏꯇꯥꯔꯦꯀꯣ, ꯑꯗ ꯑꯥꯔꯇꯤꯁ ꯑꯃ ꯂꯩ, ꯃꯣꯏ ꯃꯌꯥꯝ ꯌꯦꯡꯕ ꯂꯥꯛꯑꯦ꯫ ꯑꯗꯣ ꯃꯥꯅ ꯁꯤꯅ ꯂꯣꯏꯔꯝꯗꯥꯏꯒꯤ ꯁꯤ ꯃꯇꯦꯛ ꯑꯃ ꯔꯥꯁꯁꯦ ꯈꯛꯇꯪꯅꯤ ꯃꯥꯅ ꯅꯪꯍꯧꯕꯁꯦ, ꯔꯥꯁꯁꯦ ꯑꯣꯏꯅ ꯅꯝꯕꯤꯔꯛꯑꯦ꯫ ꯃꯇꯦꯛ ꯃꯇꯦꯛ ꯅꯝꯃꯒ ꯃꯥ ꯑꯩꯉꯣꯟꯗ ꯊꯥꯕꯤꯔꯛꯑꯦ꯫ ꯃꯉꯣꯟꯗ ꯁꯤꯌꯔ ꯇꯧꯖꯕꯅꯦ ꯑꯩꯅ ꯑꯃꯨꯛ꯫ ꯑꯩꯈꯣꯏꯁꯦ ꯁꯤꯒꯤ ꯇꯨꯔꯁꯦ ꯂꯣꯏꯔꯒ ꯒꯨꯖꯔꯥꯠꯇꯁꯨ ꯑꯃꯨꯛ ꯆꯠꯀꯗꯧꯅꯤ, ꯗꯦꯠ 26ꯇ꯫ ꯁꯤꯅ ꯂꯣꯏꯔꯝꯗꯥꯏ ꯑꯔꯣꯏꯕꯒꯤ ꯑꯥꯔꯇꯤꯒꯤ ꯃꯇꯦꯛꯇꯨꯅꯤ, ꯔꯥꯁꯀꯤ꯫ ꯁꯤ ꯂꯣꯏꯔꯒ ꯍꯌꯦꯡ ꯗꯦꯠ 23ꯗ ꯋꯔꯀꯂꯥꯗ ꯄ꯭ꯔꯣꯒ꯭ꯔꯥꯝ ꯑꯆꯧꯕ ꯑꯃꯒ ꯂꯩꯔꯤ꯫ ꯑꯗꯨ ꯄ꯭ꯔꯣꯒ꯭ꯔꯥꯝꯗꯣ ꯂꯣꯏꯔ ꯃꯇꯨꯡꯗ ꯗꯦꯠ 23 ꯅꯥꯏꯠꯇ ꯑꯩꯈꯣꯏ 2024ꯒꯤ ꯑꯥꯔꯂꯤ ꯃꯣꯔꯅꯤꯡꯒꯤ ꯐ꯭ꯂꯥꯏꯠꯇ ꯈꯔ ꯑꯃꯅ ꯃꯅꯤꯄꯨꯔꯗ ꯍꯜꯂꯅꯤ, ꯈꯔ ꯑꯃꯅ ꯒꯨꯖꯔꯥꯠꯇ ꯆꯠꯂꯅꯤ, ꯒꯨꯖꯔꯥꯠꯀꯤ ꯁꯣꯝꯅꯥꯊꯇ꯫ May I please call upon the renowned Bharatanatyam ꯅꯨꯡꯁꯤꯕꯤꯗꯨꯅ ꯁꯤꯃꯗꯤ ꯐꯪꯖꯔꯦ꯫ ꯏꯟꯁꯇꯥꯒ꯭ꯔꯥꯝꯗꯒꯤ ꯀꯨꯏꯅ ꯀꯩꯅꯣ ꯇꯧꯗꯨꯅ ꯂꯩꯕ ꯄꯣꯠꯅꯤ꯫ ꯑꯗꯣ ꯑꯗꯨꯝ ꯍꯩꯇ ꯍꯩꯇꯅ ꯇꯧꯖꯕꯗꯣ, ꯃꯗꯨꯒꯤ ꯐꯣꯜꯁꯨ ꯑꯗꯨꯝ ꯐꯖꯅ ꯑꯗꯨꯝ ꯐꯪꯉꯤ꯫ ꯂꯣꯏꯅꯅ ꯃꯗꯨ ꯐꯪꯅꯅꯕ, ꯃꯗꯨ ꯇꯥꯟꯅꯅꯕ ꯍꯣꯠꯅꯕꯗ ꯋꯥꯗꯕ ꯅꯠꯇꯦ꯫ ꯃꯌꯥꯝꯁꯨ ꯍꯣꯠꯅꯕ ꯀꯟꯅ ꯑꯗꯨꯝ ꯍꯣꯠꯅꯕꯤꯌꯨ꯫ ꯅꯣꯡꯃ ꯅꯠꯇ꯭ꯔ ꯅꯣꯡꯃꯗꯤ ꯀꯩꯅꯣ ꯇꯧꯒꯗꯣꯏꯅꯤ꯫ ꯍꯣꯠꯅꯕ ꯂꯦꯞꯄ ꯌꯥꯗꯦ꯫ ꯀꯅꯥꯒꯨꯝꯕ ꯑꯃꯅ ꯀꯔꯤ ꯀꯔꯤ ꯍꯥꯏꯖꯤꯜꯂꯒꯁꯨ ꯅꯤꯡꯍꯟꯅꯕ ꯌꯥꯗꯦ ꯑꯩꯈꯣꯏꯁꯦ, ꯅꯤꯡꯍꯟꯅꯕ ꯌꯥꯗꯦ꯫ ꯑꯗꯨꯅ ꯁꯤꯒꯤ ꯄ꯭ꯔꯣꯒ꯭ꯔꯥꯝꯁꯦ ꯐꯖꯅꯕ ꯍꯣꯠꯅꯕꯗ ꯃꯌꯥꯝꯅꯁꯨ ꯌꯥꯝꯅ ꯐꯖꯩ ꯍꯥꯏꯅ ꯊꯥꯒꯠꯄꯤꯔꯛꯏ꯫ ꯑꯩ ꯈꯨꯠꯁꯤꯁꯨ ꯑꯗꯨꯝ ꯐꯖꯩ꯫ ꯈꯨꯠ ꯑꯣꯏ ꯊꯪꯕꯗ ꯑꯗꯨꯝ ꯃꯌꯥꯏꯗ ꯏ ꯑꯁꯤ ꯆꯪꯈ꯭ꯔꯦ꯫ ꯀꯃꯥꯏꯅ ꯇꯧ ꯆꯪꯉꯤ? ꯃꯤꯅꯗꯤ ꯍꯩꯇꯕ ꯍꯥꯏꯒꯗ꯭ꯔꯥ ꯈꯪꯗꯦ꯫ ꯑꯗꯣ ꯙꯣꯂꯣꯛꯁꯤꯁꯨ ꯑꯅꯧꯕ ꯑꯣꯏꯕꯗꯨꯒ ꯏ ꯑꯁꯤꯕꯨ ꯆꯪꯈ꯭ꯔꯦ ꯑꯩ ꯈꯨꯠꯁꯦ꯫ ꯄ꯭ꯔꯣꯒ꯭ꯔꯥꯝꯗꯒꯤ ꯍꯜꯂꯛꯑꯒ ꯍꯣꯇꯦꯜꯗ ꯑꯩꯈꯣꯏ ꯀꯦꯔꯦꯂꯥꯒꯤ ꯀꯩꯅꯣꯝꯃ ꯊꯥꯂꯤ ꯐꯖꯕ ꯑꯃ ꯆꯥꯔꯦ꯫ ꯆꯥꯔ ꯃꯇꯨꯡꯗ ꯃꯌꯥꯝ ꯄꯣꯊꯥꯅꯔꯒ ꯍꯌꯦꯡꯁꯦ ꯑꯩꯈꯣꯏ ꯄꯗꯃꯅꯥꯚꯝ ꯁ꯭ꯋꯥꯃꯤ ꯇꯦꯝꯄꯜꯗ ꯗꯔꯁꯟ ꯇꯧꯕ ꯆꯠꯀꯗꯣꯏꯅꯤ꯫ ꯍꯥꯏꯔꯤꯕ ꯇꯦꯝꯄꯜ ꯑꯁꯦ ꯑꯩꯈꯣꯏ ꯐꯤ ꯁ꯭ꯇ꯭ꯔꯦꯆꯤꯡ ꯇꯧꯕ ꯐꯤꯔꯣꯟ ꯁꯦꯠꯄ ꯌꯥꯗꯦ꯫ ꯑꯗꯨꯅ ꯑꯩꯈꯣꯏꯒꯤꯗꯤ ꯙꯣꯇꯤꯒ ꯂꯦꯡꯖꯥꯟ ꯑꯃꯃꯝꯒ ꯇꯧꯔ ꯆꯠꯂꯦ꯫ ꯑꯗꯩꯗꯤ ꯅꯨꯄꯤꯁꯤꯡꯅ ꯐꯅꯦꯛ ꯁꯦꯠꯂꯒ ꯆꯠꯂꯦ꯫ ꯄꯗꯃꯅꯥꯚꯝ ꯁ꯭ꯋꯥꯃꯤ ꯇꯦꯝꯄꯜ ꯈꯨꯔꯨꯝꯕ ꯆꯠꯂꯤ꯫ ꯃꯣꯏꯈꯩꯗꯤ ꯌꯥꯔꯦ, ꯑꯩꯈꯣꯏꯗꯤ ꯐꯩꯖꯣꯝꯅꯤꯅ ꯎꯄꯥꯏ ꯂꯩꯇꯦ꯫ ꯑꯥꯗ ꯑꯁꯤ ꯅꯠꯇꯦ, ꯑꯥꯗꯩꯁꯦ ꯂꯥꯛꯑꯣ, ꯁꯤ ꯂꯥꯟꯗꯣꯛꯈ꯭ꯔꯁꯦ ꯍꯥꯏꯔꯅ꯫ ꯁꯤ ꯂꯥꯟꯗꯣꯛꯑꯗꯤ ꯑꯁꯣꯝ ꯆꯠꯄꯗꯨ ꯅꯨꯡꯉꯥꯏꯇ꯭ꯔꯣ? ꯀꯩꯅꯣ? ꯑꯥꯗ ꯆꯩꯇ꯭ꯔ KSPC꯫ ꯍꯩꯅꯧ ꯌꯣꯟ ꯍꯧꯔꯦ ꯇꯣꯏꯁꯦ꯫ ꯀꯣꯕꯤ ꯂꯩꯁꯤꯀꯣ꯫ ꯑꯥꯗꯩ ꯇꯦꯝꯄꯜꯁꯤꯅꯤ꯫ ഒരു ബാക്കി എടുക്കാം മക്കളെ, 40ൻ്റെ, ഒരു 40ൻ്റെ ടിക്കറ്റ് എടുക്കാം, ഇന്നത്തെ എടുക്കാം മോളെ, ഒരു ꯚꯤꯗꯤꯑꯣꯅꯤ ꯂꯧꯔꯤꯁꯦ꯫ ꯑꯗꯨꯅꯦ ꯍꯥꯏꯁꯦ꯫ ꯃꯌꯥꯝꯗꯣ, ꯑꯩꯈꯣꯏ ꯃꯌꯥꯝꯅꯤ ꯆꯠꯂꯤꯁꯦ꯫ ꯃꯤꯇꯁꯨ ꯌꯦꯡꯉꯨ ꯇꯨ꯫ ꯅꯣꯏꯗꯤ ꯀꯩꯅꯣ ꯄꯨꯔꯛꯇ꯭ꯔꯣ? ꯃꯅꯨꯡꯗꯗꯤ ꯀꯩꯅꯣ ꯄꯨꯁꯟꯕ ꯌꯥꯗꯦ꯫ ꯑꯗꯨꯅ ꯁꯤꯗ ꯂꯣꯏ ꯊꯝꯐꯝ ꯇꯥꯏ ꯇꯧꯔꯤꯁꯦ꯫ त्यांचं का नाही? तीन काढले. तीन काढले. चप्पल लाव. ꯇꯦꯝꯄꯜ ꯃꯃꯥꯡꯗ, ꯇꯦꯝꯄꯜ ꯃꯅꯨꯡꯗꯗꯤ ꯀꯔꯤꯃꯠꯇ ꯄꯨꯁꯟꯕ ꯌꯥꯗꯦ꯫ ꯑꯩꯈꯣꯏꯁꯨ ꯐꯤ ꯁ꯭ꯇꯤꯆꯤꯡ ꯇꯧꯕ ꯐꯤ ꯁꯦꯠꯄ ꯌꯥꯗꯦ꯫ ꯑꯗꯨꯅ ꯑꯩꯈꯣꯏꯕꯨꯗꯤ ꯐꯩꯖꯣꯝ ꯁꯦꯠꯂꯦ꯫ ꯑꯗ ꯑꯇꯩ ꯂꯥꯏꯁꯤꯅ ꯐꯅꯦꯛ ꯑꯗꯨꯝ ꯁꯦꯠꯂꯦ꯫ ꯁꯤꯗꯤ ꯀꯩꯁꯨ ꯀꯩꯅꯣ ꯇꯧꯗ꯭ꯔꯦ꯫ ꯑꯩꯈꯣꯏꯒꯤ ꯀꯨꯔꯇꯥ, ꯄꯥꯏꯖꯃꯥ, ꯈꯣꯡꯒ꯭ꯔꯥꯎ ꯐꯨꯔꯤꯠ ꯁꯤꯒꯨꯝꯕꯗꯤ ꯁꯦꯠꯄ ꯌꯥꯗꯦ꯫ ꯏꯚꯟ ꯐꯣꯟꯁꯨ ꯄꯨꯁꯤꯟꯕ ꯌꯥꯗꯦ꯫ ꯑꯗꯨꯅ ꯑꯩ ꯃꯅꯨꯡꯗꯗꯤ ꯐꯣꯟ ꯅꯝꯖꯔꯛꯄ ꯉꯝꯃꯔꯣꯏ, ꯚꯤꯗꯤꯑꯣ ꯅꯝꯖꯔꯛꯄ ꯌꯥꯗꯦ꯫ ꯑꯗꯨ ꯁꯤꯗꯤ ꯌꯦꯡꯃꯤꯟꯅꯁꯤ ꯃꯄꯥꯟꯒꯤꯁꯦ꯫ ꯁꯤꯗ ꯄꯣꯠ ꯆꯩ ꯀ꯭ꯂꯣꯛ ꯔꯨꯝ ꯂꯩꯌꯦ, ꯁꯤ ꯊꯝꯗꯣꯏꯅꯦ꯫ ꯃꯌꯥꯝ ꯂꯥꯛꯅꯩꯁꯦ ꯑꯌꯨꯛꯁꯤꯗ꯫ ꯑꯗꯨ ꯗꯔꯁꯟꯁꯨ ꯄꯨꯡ 9ꯗꯒꯤ꯫ ꯇꯦꯝꯄꯜ ꯌꯥꯝꯅ ꯑꯐꯥꯎꯕ ꯀꯩꯅꯣꯅꯦ ꯁꯤꯁꯦ꯫ ꯍꯧꯖꯤꯛ ꯑꯩꯈꯣꯏ ꯆꯠꯇꯣꯏꯁꯦ ꯀꯥꯏꯗ? ꯕꯤꯆꯇ꯫ ꯔꯃꯣ꯫ ꯍꯥꯏ꯫ ꯁꯟꯖꯨ꯫ ꯕꯤꯅꯥꯂꯛꯁꯃꯤ꯫ ꯕꯣꯅꯤ꯫ ꯕꯣꯅꯤ꯫ ꯁꯤꯅ ꯑꯩꯈꯣꯏꯒꯤ ꯃꯤꯁꯇꯔ, क्या नाम है? ꯁꯔꯥꯐꯨদ্দিন꯫ ꯁꯔꯥꯐꯨদ্দিꯟ ꯖꯤ꯫ ꯑꯩꯈꯣꯏ ꯇ꯭ꯔꯤꯕꯦꯟꯗ꯭ꯔꯝꯗꯒꯤ ꯀꯣꯚꯂꯝ ꯕꯤꯆꯇ ꯆꯠꯂꯤ꯫ ꯉꯁꯥꯏ ꯄꯗꯃꯅꯥꯚꯝ ꯁ꯭ꯋꯥꯃꯤ ꯇꯦꯝꯄꯜꯗꯨꯗꯤ ꯀꯩꯅꯣ ꯇꯧꯕ ꯌꯥꯗ꯭ꯔꯦ, ꯃꯅꯨꯡꯗ ꯀꯦꯃꯦꯔꯥ ꯄꯨꯁꯤꯟ ꯌꯥꯗ꯭ꯔꯕꯅꯤꯅ ꯅꯝꯃꯛꯇ꯭ꯔꯦ꯫ ꯁꯤ ꯑꯝꯇ ꯌꯦꯡꯃꯤꯟꯅꯁꯤ꯫ ꯚꯤꯗꯤꯑꯣ ꯑꯁꯤ ꯈꯔ ꯁꯥꯡꯃꯟꯗꯅ ꯅꯦꯛꯁ ꯄꯥꯔꯠ ꯑꯃ ꯁꯦꯝꯖꯕꯅꯤ꯫ ꯃꯇꯨꯡꯗ ꯑꯃꯨꯛ ꯀꯣꯚꯂꯝ ꯕꯤꯆ ꯆꯠꯄꯒꯤ ꯑꯃꯨꯛ ꯌꯦꯡꯃꯤꯟꯅꯁꯤ꯫ ꯇꯨ ꯕꯤ ꯀꯟꯇꯤꯅ꯭ꯌꯨ ꯍꯥꯏꯅ ꯊꯥꯖꯕꯅꯤ꯫ ꯌꯦꯡꯃꯤꯟꯅꯁꯤ ꯃꯇꯦꯛ ꯑꯃ꯫ ꯁꯤꯅꯦ ꯍꯧꯖꯤꯛ ꯀꯣꯚꯂꯝ ꯕꯤꯆꯁꯦ꯫